ꯃꯌꯥꯝ ꯄꯨꯝꯅꯃꯛꯄꯨ ꯑꯍꯥꯟꯕꯃꯛꯇꯗ ꯃꯂꯥ ꯍꯦꯃꯥꯝꯅ ꯏꯀꯣꯛꯅꯣꯅ ꯈꯨꯔꯨꯝꯖꯔꯤ ꯃꯌꯥꯝꯅ ꯍꯩꯈꯥ ꯑꯆꯥꯔꯁꯦ ꯀꯃꯥꯏꯅ ꯁꯦꯝꯒꯗꯕꯅꯣ ꯍꯥꯏꯕꯗꯣ ꯃꯌꯥꯝꯗ ꯈꯤꯇꯪ ꯍꯥꯏꯖꯒꯦꯀꯣ ꯑꯩꯈꯣꯏ ꯍꯩꯈꯥꯁꯦ ꯐꯖꯅ ꯃꯌꯥꯏꯗ ꯈꯩꯗꯠꯂꯀꯥꯟꯗ ꯑꯩꯈꯣꯏ ꯅꯨꯡꯁꯥꯗ ꯁꯤ ꯀꯪꯍꯜꯂꯤꯅꯦꯀꯣ ꯃꯌꯥꯝ ꯑꯗꯣ ꯁꯤ ꯃꯁꯛꯁꯤꯡꯗꯣ ꯀꯪꯕꯒꯤ ꯁꯤ ꯄꯨꯔꯥ ꯐꯖꯅ ꯀꯪꯉꯦꯀꯣ ꯃꯍꯤ ꯃꯥꯒꯤ ꯃꯆꯨꯝꯁꯦ ꯌꯥꯎꯗ꯭ꯔꯦ ꯍꯥꯏꯇꯥꯔꯦ ꯃꯆꯨꯝꯁꯦ ꯌꯥꯎꯗ꯭ꯔꯕꯅꯤꯅ ꯑꯩꯈꯣꯏ ꯁꯤꯁꯦ ꯍꯧꯖꯤꯛ ꯑꯗꯨꯝ ꯇꯣꯠꯁꯤꯟꯕ ꯌꯥꯔꯦꯀꯣ ꯇꯣꯠꯄ ꯀꯥꯟꯗ ꯑꯩꯈꯣꯏ ꯊꯥꯎꯁꯤꯗꯤ ꯑꯩꯈꯣꯏꯅ ꯍꯥꯟꯅ ꯐꯖꯅ ꯁꯥꯍꯜꯂꯒ ꯏꯪꯍꯜꯂꯒ ꯊꯝꯕ ꯊꯥꯎꯅ ꯇꯣꯠꯀꯗꯣꯏꯅꯤꯀꯣ ꯑꯗꯣ ꯃꯌꯥꯝ ꯍꯩꯈꯥ ꯑꯆꯥꯔ ꯁꯦꯝꯕꯗ ꯀꯩꯀꯩ ꯃꯆꯜ ꯍꯥꯞꯀꯦ ꯍꯥꯏꯕꯗꯣ ꯃꯌꯥꯝ ꯑꯃꯨꯛ ꯌꯦꯡꯃꯤꯟꯅꯔꯁꯤ ꯃꯌꯥꯝ ꯑꯩꯈꯣꯏꯁꯦ ꯍꯩꯈꯥꯁꯦ ꯑꯆꯥꯔ ꯑꯣꯏꯅ ꯁꯦꯝꯅꯕ ꯇꯧꯖꯔꯒꯦꯀꯣ ꯑꯗꯣ ꯃꯌꯥꯝ ꯑꯍꯥꯟꯕꯗ ꯑꯩꯈꯣꯏ ꯊꯥꯎꯁꯦ ꯁꯥꯍꯜꯂꯒ ꯊꯝꯕꯅꯦ ꯑꯗꯣ ꯊꯥꯎꯁꯦ ꯍꯥꯟꯅ ꯅꯝꯒꯗꯕ ꯆꯥꯡꯁꯦ ꯍꯥꯞꯄꯒ ꯇꯣꯠꯁꯤꯒ ꯈꯔ ꯌꯥꯝ ꯍꯩꯌꯨ ꯊꯣꯏꯕꯤ ꯍꯥꯞꯄꯣ ꯃꯌꯥꯝꯅ ꯁꯨꯝ ꯌꯨꯝꯗ ꯁꯦꯝꯕ ꯇꯥꯔꯒꯁꯨ ꯉꯁꯥꯏꯒꯤ ꯍꯩꯗꯨꯒꯤ ꯃꯑꯣꯡ ꯌꯦꯡꯉꯒ ꯊꯥꯎꯗꯨꯗꯤ ꯈꯤꯇꯪ ꯃꯔꯥꯡ ꯀꯥꯏꯅ ꯍꯥꯞꯄꯤꯌꯨꯀꯣ ꯃꯔꯝꯗꯤ ꯍꯌꯦꯡ ꯊꯥꯎꯗꯨꯅ ꯄꯣꯠꯁꯤꯒꯤ ꯄꯨꯝꯕ ꯈꯣꯠꯄꯒꯤ ꯀꯣꯛꯐꯥꯏ ꯀꯥꯕꯒꯤ ꯁꯔꯨꯛꯇꯣ ꯊꯥꯎ ꯈꯤꯇꯪ ꯅꯝꯂꯤꯉꯩꯗꯤ ꯄꯣꯠꯇꯣ ꯑꯗꯨꯝ ꯀꯨꯏꯅ ꯃꯇꯝ ꯁꯥꯡꯅ ꯊꯝꯕ ꯌꯥꯕ ꯑꯣꯏꯕꯅꯦꯀꯣ ꯃꯌꯥꯝ ꯑꯩꯈꯣꯏ ꯊꯥꯎ ꯍꯥꯞꯄꯕ ꯃꯇꯨꯡꯗ ꯊꯨꯝ ꯍꯥꯞꯀꯗꯣꯏꯅꯤꯀꯣ ꯊꯨꯝꯁꯦ ꯄꯣꯠꯁꯤꯒꯤ ꯅꯝꯒꯗꯕ ꯆꯥꯡꯁꯦ ꯌꯦꯡꯕꯤꯔꯣ ꯃꯌꯥꯝꯅ ꯊꯨꯝ ꯑꯃꯨꯛ ꯆꯥꯏꯁꯤꯟꯖꯔꯦ ꯑꯗꯨꯒ ꯃꯊꯪꯗ ꯃꯣꯔꯣꯛ ꯑꯁꯨꯕ ꯑꯃꯨꯛ ꯍꯥꯞꯄꯣ ꯃꯣꯔꯣꯛ ꯑꯁꯨꯕꯗꯣ ꯅꯪꯒꯤ ꯅꯝꯗꯕ ꯆꯥꯡꯗꯣ ꯌꯦꯡꯉꯨ ꯃꯌꯥꯝꯗꯣ ꯃꯣꯔꯣꯛ ꯑꯁꯨꯕꯅꯤꯀꯣ ꯆꯥꯏ ꯑꯗꯨꯒ ꯃꯌꯥꯝ ꯑꯁꯤꯅ ꯁꯤꯡ ꯄꯥꯎꯗꯔꯅꯦꯀꯣ ꯑꯗꯨꯃꯥꯏꯅ ꯆꯥꯏꯔꯣ ꯃꯊꯪꯗ ꯖꯤꯔꯥ ꯍꯥꯞꯄꯣ ꯁꯤꯅ ꯖꯤꯔꯥꯅꯤꯀꯣ ꯃꯌꯥꯝ ꯃꯊꯪꯗ ꯁꯤꯅ ꯀꯂꯥꯅꯤꯃꯨꯛꯅꯤꯀꯣ ꯃꯌꯥꯝ ꯀꯂꯥꯅꯤꯃꯨꯛꯁꯦ ꯈꯤꯇꯪ ꯆꯥꯏꯕꯤꯌꯨ ꯍꯥꯏꯗꯤ ꯄꯣꯠꯁꯤꯒꯤ ꯃꯍꯥꯎ ꯂꯩꯅꯕ ꯑꯗꯨꯒ ꯃꯤꯛꯁ ꯇꯧꯔꯣ ꯍꯥꯟꯅ ꯃꯤꯛꯁ ꯇꯧꯔꯣ ꯂꯣꯏꯅ ꯍꯥꯏꯗꯤ ꯑꯉꯥꯡꯁꯤꯡ ꯄꯣꯠ ꯁꯦꯝꯕ ꯑꯉꯥꯡꯁꯤꯡꯁꯦ ꯃꯣꯏꯗꯁꯨ ꯑꯩ ꯈꯪꯅ ꯇꯣꯠꯄ ꯅꯠꯇꯦꯀꯣ ꯍꯥꯏꯗꯤ ꯃꯣꯏꯗꯁꯨ ꯇꯣꯠꯍꯟꯅꯤꯡꯉꯦ ꯄꯣꯠꯁꯦ ꯄꯣꯠ ꯑꯃ ꯁꯦꯝꯕ ꯀꯥꯟꯗ ꯀꯃꯥꯏꯅ ꯀꯔꯤ ꯃꯆꯜ ꯍꯥꯞꯄ ꯇꯣꯠꯄꯁꯦ ꯃꯣꯏꯗꯁꯨ ꯇꯝꯍꯟꯅꯤꯡꯉꯦ ꯑꯗꯣ ꯃꯁꯛ ꯎꯠꯄꯗꯤ ꯃꯣꯏꯁꯦ ꯎꯠꯄꯤꯒꯅꯣ ꯍꯥꯏꯌꯦ ꯑꯉꯥꯡꯅꯤ ꯂꯩꯁꯥꯕꯤ ꯃꯆꯥꯅꯤ ꯏꯀꯥꯏꯕ꯭ꯔꯥ ꯈꯪꯗꯦ ꯂꯩꯌꯨ ꯃꯌꯥꯝ ꯑꯩꯈꯣꯏꯒꯤ ꯉꯁꯥꯏꯒꯤ ꯖꯤꯔꯥ ꯁꯤꯡ ꯄꯥꯎꯗꯔ ꯀꯂꯥꯅꯤꯃꯨꯛ ꯊꯨꯝ ꯃꯣꯔꯣꯛ ꯍꯥꯞꯄꯕ ꯃꯇꯨꯡꯗ ꯉꯁꯥꯏꯒꯤ ꯆꯤꯅꯤꯁꯦ ꯈꯤꯇꯪ ꯍꯥꯞꯀꯗꯣꯏꯅꯦꯕꯀꯣ ꯆꯤꯅꯤꯁꯤꯁꯨ ꯈꯤꯇꯪ ꯆꯥꯏ ꯆꯤꯅꯤꯁꯦ ꯑꯩꯈꯣꯏ ꯒ꯭ꯔꯥꯏꯟ ꯇꯧꯕ ꯆꯤꯅꯤꯅꯦꯀꯣ ꯁꯤꯁꯦ ꯍꯥꯏꯗꯤ ꯆꯤꯅꯤ ꯄꯥꯝꯕ ꯏꯆꯤꯜ ꯏꯅꯥꯎꯁꯤꯡꯒꯤ ꯑꯣꯏꯔꯒꯗꯤ ꯆꯤꯅꯤꯗ ꯑꯗꯨꯝ ꯅꯝꯅꯕ ꯍꯥꯞꯄꯤꯌꯣ ꯑꯗꯣ ꯍꯧꯖꯤꯛꯁꯦ ꯃꯌꯥꯝꯁꯦ ꯆꯤꯅꯤ ꯌꯥꯝ ꯄꯥꯝꯗꯕ ꯑꯣꯏꯕꯅꯤꯅ ꯑꯩꯒꯤ ꯑꯣꯏꯅꯗꯤ ꯆꯤꯅꯤꯁꯦ ꯌꯥꯝ ꯍꯥꯞꯆꯗ꯭ꯔꯦꯀꯣ ꯑꯗꯣ ꯃꯌꯥꯝꯅ ꯁꯨꯝ ꯍꯩꯈꯥ ꯑꯆꯥꯔ ꯁꯦꯝꯕꯒꯤ ꯚꯤꯗꯤꯑꯣ ꯊꯥꯒꯠꯄꯤꯔꯣ ꯍꯥꯏꯗꯤ ꯇꯁꯦꯡꯅ ꯆꯤꯆꯦꯗꯤ ꯚꯤꯗꯤꯑꯣ ꯁꯦꯝꯕ ꯈꯣꯠꯄꯁꯦ ꯍꯩꯇꯕꯒꯤꯅꯤꯀꯣ ꯃꯌꯥꯝ ꯋꯥꯔꯧꯕꯤꯕ ꯌꯥꯗꯦ ꯑꯩꯗꯤ ꯚꯤꯗꯤꯑꯣ ꯁꯦꯝꯕ ꯍꯩꯖꯗꯕꯒꯤꯅꯦ ꯑꯗꯣ ꯇꯉꯥꯏ ꯐꯗꯅ ꯑꯩꯅ ꯍꯥꯏꯖꯔꯤꯕ ꯁꯤ ꯍꯦꯛꯇ ꯃꯌꯥꯝꯅ ꯈꯪꯕꯤꯔꯒꯅꯦ ꯍꯩꯈꯥꯁꯦ ꯈꯥꯏꯔꯒ ꯀꯪꯉꯕ ꯃꯇꯨꯡꯗ ꯑꯁꯨꯃꯥꯏꯅ ꯇꯣꯠꯂꯒ ꯁꯦꯝꯕ ꯌꯥꯏ ꯍꯥꯏꯕꯗꯨꯒꯤꯅꯤꯀꯣ ꯃꯌꯥꯝꯗ ꯑꯩꯅ ꯍꯥꯏꯖꯔꯤꯁꯦ ꯑꯗꯨꯅ ꯃꯌꯥꯝꯁꯨ ꯌꯨꯝꯗ ꯇ꯭ꯔꯥꯏ ꯇꯧꯔꯒ ꯌꯦꯡꯕꯤꯌꯣ ꯑꯗꯣ ꯃꯌꯥꯝꯅ ꯇ꯭ꯔꯥꯏ ꯇꯧꯔꯕ ꯃꯇꯨꯡꯗ ꯀꯃꯦꯟ ꯑꯃꯃꯝꯇꯪ ꯊꯝꯕꯤꯔꯛꯑꯣꯀꯣ ꯑꯗꯣ ꯃꯌꯥꯝ ꯉꯁꯤꯒꯤꯗꯤ ꯃꯆꯜꯁꯦ ꯁꯤꯉꯩ ꯂꯣꯏꯅ ꯍꯥꯞꯄꯒ ꯇꯣꯠꯄ ꯈꯛꯇꯅꯤꯀꯣ ꯑꯗꯣ ꯃꯌꯥꯝ ꯉꯁꯤꯒꯤꯗꯤ ꯍꯩꯈꯥ ꯑꯆꯥꯔꯁꯦ ꯁꯦꯝꯕ ꯂꯣꯏꯔꯦ ꯃꯌꯥꯝ ꯍꯥꯎꯗꯕ ꯃꯥꯟꯕ꯭ꯔꯣ ꯃꯥꯜꯂꯗꯤ ꯀꯃꯦꯟ ꯑꯃꯃꯝꯇꯪ ꯊꯝꯕꯤꯔꯝꯃꯣ